ꯏꯁꯥꯒꯤ ꯗ꯭ꯔꯤꯝ ꯅꯠꯇ꯭ꯔꯒ ꯒꯣꯜ ꯃꯇꯧ ꯀꯔꯝꯅ ꯐꯪꯕ ꯉꯝꯒꯅꯤ? ꯍꯛꯆꯥꯡ ꯐꯅ ꯀꯔꯝꯅ ꯂꯩꯒꯅꯤ? ꯑꯩꯈꯣꯏꯅ ꯍꯛꯆꯥꯡ ꯐꯒꯦ ꯍꯥꯏꯗꯨꯅ ꯖꯤꯝ ꯅꯠꯇ꯭ꯔꯒ ꯖꯨꯝꯕꯥ ꯆꯣꯡꯉꯦ, ꯑꯦꯛꯁꯔꯁꯥꯏꯁ ꯇꯧꯔꯦ, ꯌꯨꯝꯗ ꯍꯜꯂꯛꯑꯦ, ꯃꯤꯡꯁꯦꯜ ꯌꯦꯡꯕ ꯃꯇꯝꯗ ꯀꯔꯤ ꯑꯍꯣꯡꯕ ꯎꯒꯅꯤ? ꯀꯔꯤꯁꯨ ꯎꯔꯣꯏ꯫ ꯃꯊꯪ ꯅꯨꯃꯤꯠꯁꯨ ꯆꯠꯂꯦ, ꯑꯗꯨꯒ ꯍꯜꯂꯛꯑꯦ, ꯃꯤꯡꯁꯦꯜ ꯌꯦꯡꯉꯦ, ꯑꯍꯣꯡꯕ ꯀꯔꯤꯁꯨ ꯎꯗꯦ꯫ ꯍꯞꯇꯥ ꯑꯃ ꯇꯧꯔꯦ, ꯔꯤꯖꯜꯠ ꯀꯔꯤꯁꯨ ꯎꯕ ꯐꯪꯗꯦ꯫ ꯑꯗꯨꯗꯩꯗꯤ ꯑꯩꯈꯣꯏ ꯀꯔꯤ ꯇꯧꯔꯦ? ꯇꯟꯁꯜꯂꯛꯑꯦ, ꯑꯗꯩꯗꯤ ꯇꯣꯛꯊꯣꯛꯑꯦ꯫ ꯆꯞ ꯃꯥꯟꯅꯅ ꯑꯩꯈꯣꯏꯅ ꯄꯥꯝꯂꯤꯕ ꯒꯣꯜꯁ ꯅꯠꯇ꯭ꯔꯒ ꯗ꯭ꯔꯤꯝ ꯃꯌꯥꯝꯗꯣ ꯐꯪꯅꯕ ꯍꯣꯠꯅꯔꯦ, ꯔꯤꯖꯜꯠ ꯎꯕ ꯐꯪꯗ꯭ꯔꯦ, ꯑꯗꯨꯗꯒꯤ ꯆꯤꯡꯅꯕ ꯍꯧꯔꯛꯑꯦ, ꯑꯩꯅ ꯇꯧꯔꯤꯁꯦ ꯑꯣꯏꯒꯗ꯭ꯔꯥ ꯑꯣꯏꯔꯣꯏꯗ꯭ꯔꯥ? ꯑꯗꯩꯗꯤ ꯀꯔꯤ ꯇꯧꯔꯦ? ꯇꯣꯛꯊꯣꯛꯑꯦ ꯑꯩꯈꯣꯏ꯫ ꯑꯗꯨꯕꯨ ꯑꯩꯈꯣꯏꯅ ꯃꯥꯏ ꯄꯥꯛꯄ ꯃꯤ ꯑꯃ ꯑꯣꯏꯒꯦ ꯅꯠꯇ꯭ꯔꯒ ꯍꯛꯆꯥꯡ ꯐꯅ ꯂꯩꯒꯦ ꯍꯥꯏꯕ ꯇꯥꯔꯒꯗꯤ, ꯏꯁꯥꯅ ꯏꯁꯥꯕꯨ ꯊꯥꯖꯕ ꯇꯥꯏ꯫ ꯑꯩꯅ ꯇꯧꯔꯤꯕ ꯊꯕꯛ ꯑꯗꯣ ꯊꯥꯖꯕ ꯃꯊꯧ ꯇꯥꯏ꯫ ꯑꯩꯈꯣꯏꯅ ꯄꯥꯝꯂꯤꯕ ꯒꯣꯜ ꯑꯗꯣ ꯐꯪꯅꯕ ꯆꯥꯡ ꯅꯥꯏꯅ ꯅꯨꯡꯇꯤꯒꯤ ꯍꯣꯠꯅꯕ ꯃꯊꯧ ꯇꯥꯏ꯫ ꯍꯛꯆꯥꯡ ꯐꯅꯕ ꯆꯥꯡ ꯅꯥꯏꯅ ꯑꯦꯛꯁꯔꯁꯥꯏꯁ ꯇꯧꯕ ꯃꯊꯧ ꯇꯥꯏ꯫ ꯈ꯭ꯋꯥꯏꯗꯒꯤ ꯃꯔꯨ ꯑꯣꯏꯕꯁꯦ ꯆꯥꯡ ꯅꯥꯏꯕ꯫ ꯌꯥꯝꯅ ꯇꯧꯔꯨꯗ꯭ꯔꯕꯁꯨ ꯅꯨꯡꯇꯤꯒꯤ ꯈꯔ ꯈꯔ ꯇꯧꯕꯤꯕ꯫ ꯑꯩꯈꯣꯏꯅ ꯆꯍꯤ ꯑꯃꯗ ꯗꯦꯟꯇꯤꯁ ꯑꯅꯤꯔꯛꯈꯛ ꯆꯠꯄ, ꯑꯩꯈꯣꯏꯒꯤ ꯌꯥ ꯀꯃꯥꯏꯅ ꯇꯧꯒꯅꯤ? ꯇꯤꯟ ꯆꯥꯗꯅ ꯂꯣꯏ ꯀꯦꯟꯈ꯭ꯔꯅꯤ꯫ ꯑꯗꯨꯅ ꯑꯩꯈꯣꯏꯅ ꯌꯥꯁꯦ ꯃꯄꯥꯡꯒꯜ ꯀꯟꯅ ꯐꯖꯅ ꯂꯩꯍꯟꯒꯦ ꯍꯥꯏꯕ ꯇꯥꯔꯒꯗꯤ, ꯅꯨꯃꯤꯠ ꯈꯨꯗꯤꯡꯒꯤ ꯃꯤꯅꯤꯠ 2, ꯅꯣꯡꯃꯗ ꯑꯅꯤꯔꯛ ꯕ꯭ꯔꯁ ꯇꯧꯕ ꯃꯊꯧ ꯇꯥꯏ꯫ ꯑꯩꯈꯣꯏꯅ ꯆꯍꯤ ꯑꯃꯗ ꯗꯦꯟꯇꯤꯁ ꯑꯅꯤꯔꯛ ꯆꯠꯄꯗꯨꯅ ꯌꯥ ꯐꯍꯟꯕ ꯅꯠꯇꯦ꯫ ꯆꯥꯡ ꯅꯥꯏꯅ ꯅꯨꯡꯇꯤꯒꯤ ꯑꯩꯈꯣꯏꯅ ꯃꯁꯤꯡ ꯊꯥꯗꯕ ꯃꯤꯅꯤꯠ 2 ꯑꯁꯤꯅꯅꯤ ꯑꯩꯈꯣꯏꯒꯤ ꯌꯥ ꯃꯄꯥꯡꯒꯜ ꯀꯜꯍꯜꯂꯤꯕ, ꯐꯍꯜꯂꯤꯕꯁꯦ꯫ ꯑꯩꯈꯣꯏꯅ ꯄꯨꯡ 5 ꯖꯤꯝ ꯁꯥꯟꯅꯔꯒ, ꯑꯦꯛꯁꯔꯁꯥꯏꯁ ꯇꯧꯔꯒ ꯍꯛꯆꯥꯡ ꯐꯔꯛꯄ ꯅꯠꯇꯦ꯫ ꯆꯥꯡ ꯅꯥꯏꯅ ꯅꯨꯡꯇꯤꯒꯤ ꯃꯤꯅꯤꯠ 20ꯈꯛ ꯑꯦꯛꯁꯔꯁꯥꯏꯁ ꯇꯧꯕꯗꯣ ꯑꯗꯨꯅꯅꯦ꯫ ꯃꯔꯝ ꯑꯗꯨꯅ ꯄꯥꯝꯂꯤꯕ ꯒꯣꯜ ꯑꯗꯣ ꯆꯥꯡ ꯅꯥꯏꯅ ꯅꯨꯡꯇꯤꯒꯤ ꯈꯔ ꯈꯔꯗ ꯑꯣꯏꯔꯕꯁꯨ ꯍꯣꯠꯅꯕꯤꯌꯨ꯫ ꯔꯤꯖꯜꯠ ꯎꯕ ꯁꯣꯏꯗꯅ ꯐꯪꯒꯅꯤ꯫ Thank you. ꯑꯩꯒꯤ ꯚꯤꯗꯤꯑꯣꯁꯤꯗꯒꯤ ꯀꯔꯤꯒꯨꯝꯕ ꯈꯔ ꯇꯝꯍꯧꯋꯤ ꯈꯟꯕꯤꯕ ꯇꯥꯔꯒꯗꯤ ꯁꯤꯌꯔ ꯇꯧꯕꯤꯕ ꯀꯥꯎꯕꯤꯒꯅꯨ, ꯁꯕꯁꯀ꯭ꯔꯥꯏꯕ ꯇꯧꯕꯤꯔꯝꯃꯨ꯫ ꯃꯄꯨꯅ ꯆꯥꯟꯕꯤꯕ ꯑꯣꯏꯁꯅꯨ꯫